ꯂꯈꯤꯄꯨꯔ ꯑꯣꯟꯂꯥꯏꯟꯅ ꯄꯨꯊꯣꯛꯆꯕ ꯁꯦꯞꯇꯦꯝꯕꯔꯒꯤ ꯇꯥꯡ 15, ꯅꯣꯡꯃꯥꯏꯖꯤꯡ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ADRE ꯄꯔꯤꯈꯥ ꯑꯁꯤꯅ ꯃꯔꯝ ꯑꯣꯏꯔꯒ ꯉꯁꯤ ꯑꯌꯨꯛ ꯄꯨꯡ 10ꯗꯒꯤ ꯄꯨꯡ 3:30ꯒꯤ ꯑꯣꯏꯅ ꯑꯁꯥꯝ ꯁꯤꯟꯕ ꯊꯨꯡꯅ ꯃꯣꯕꯥꯏꯜ ꯏꯟꯇꯔꯅꯦꯠ ꯊꯤꯡꯖꯤꯟꯒꯗꯧꯔꯤ꯫ ꯀꯁꯥꯔꯒꯤ ꯔꯨꯛꯅꯤ ꯇꯨꯔꯦꯜꯒꯤ ꯃꯊꯛꯇ ꯁꯥꯕ RCC ꯊꯣꯡ ꯇꯦꯛꯇꯨꯅ ꯇꯥꯔꯛꯈ꯭ꯔꯦ꯫ ꯒꯥꯔꯤꯒꯤ ꯗ꯭ꯔꯥꯏꯚꯔ ꯑꯍꯨꯝ ꯁꯤꯅꯤꯡ ꯆꯤꯠꯇ ꯍꯤꯡꯍꯧꯔꯦ꯫ ꯃꯅꯤꯄꯨꯔꯒꯤ ꯀꯛꯋꯥꯒꯤ ꯊꯧꯗꯣꯛꯇ ꯂꯩꯈꯤꯗ꯭ꯔꯕ ꯑꯉꯥꯡ ꯏꯃꯨꯡ ꯃꯅꯨꯡꯗ ꯁꯤꯟꯅꯈ꯭ꯔꯦ꯫ ꯈꯣꯏꯁꯥꯎꯅꯔꯕ ꯃꯤꯌꯥꯝꯅ ꯏꯔꯥꯡ ꯍꯧꯔꯛꯈ꯭ꯔꯦ ꯑꯃꯁꯨꯡ ꯇꯨꯡꯍꯟꯕ ꯂꯝꯁꯥꯡ ꯂꯝꯖꯦꯜ ꯆꯦꯟꯗꯨꯅ ꯀꯁꯥꯔ ꯌꯧꯔꯛꯈ꯭ꯔꯕ ꯀꯣꯟꯊꯧꯖꯝ ꯀꯤꯔꯦꯟ ꯃꯩꯇꯩꯕꯨ ꯇꯔꯥꯝꯅ ꯑꯣꯛꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯉꯁꯤꯗꯒꯤ ꯍꯧꯗꯨꯅ ꯄꯥꯡꯊꯣꯛꯀꯗꯧꯔꯤꯕ Assam Direct Recruitment Exam, ADRE exam ꯑꯁꯤꯗ ꯕꯔꯥꯛ ꯇꯝꯄꯥꯛꯀꯤ ꯖꯤꯂꯥ ꯑꯍꯨꯝ, ꯀꯁꯥꯔ, ꯀꯔꯤꯝꯒꯟꯖ ꯑꯃꯗꯤ ꯍꯩꯂꯥꯀꯥꯟꯗꯤꯒꯤ ꯆꯥꯎꯔꯥꯛꯅ ꯀꯦꯟꯗꯤꯗꯦꯠ 75,707 ꯄꯔꯤꯈꯥ ꯐꯝꯒꯗꯧꯔꯤ꯫ ꯑꯁꯥꯝ ꯌꯨꯅꯤꯚꯔꯁꯤꯇꯤꯗꯇ ꯄꯨꯟꯅ ꯁꯦꯟꯇꯔ 16ꯀ ꯂꯣꯏꯅꯅ ꯀꯁꯥꯔ ꯖꯤꯂꯥꯗ ꯄꯨꯟꯅ ꯁꯦꯟꯇꯔ 157 ꯂꯩꯔꯤ꯫ ꯑꯦꯛꯖꯥꯝꯒꯤꯗꯃꯛ NF ꯔꯦꯜꯋꯦꯅ ꯁ꯭ꯄꯦꯁꯤꯌꯦꯜ ꯇ꯭ꯔꯦꯟ 12 ꯆꯦꯜꯍꯟꯒꯗꯧꯔꯤ꯫ ꯉꯁꯤ ꯄꯥꯡꯊꯣꯛꯀꯗꯧꯔꯤꯕ Assam Direct Recruitment Exam, ADRE ꯄꯔꯤꯈꯥ ꯑꯁꯤꯅ ꯃꯔꯝ ꯑꯣꯏꯔꯒ ꯉꯁꯤ ꯑꯌꯨꯛꯀꯤ ꯄꯨꯡ 10ꯗꯒꯤ ꯅꯨꯡꯊꯤꯜꯒꯤ ꯄꯨꯡ 1:30 ꯐꯥꯎꯕ ꯄꯨꯡ 3:30ꯒꯤ ꯑꯣꯏꯕ ꯑꯁꯥꯝ ꯁꯤꯟꯕ ꯊꯨꯡꯅ ꯃꯣꯕꯥꯏꯜ ꯏꯟꯇꯔꯅꯦꯠ ꯊꯤꯡꯖꯤꯟꯒꯗꯧꯔꯤ꯫ ꯑꯃꯔꯣꯝꯗ, ꯖꯤꯂꯥ ꯑꯁꯤꯒꯤ ꯃꯐꯝ ꯃꯐꯝꯗ ꯆꯠꯊꯣꯛ ꯆꯠꯁꯤꯟꯗ ꯈꯨꯗꯣꯡ ꯆꯥꯅꯅꯕꯒꯤꯗꯃꯛ ꯀꯁꯥꯔ ꯖꯤꯂꯥꯒꯤ ꯃꯐꯝꯁꯤꯡꯗ ꯄꯨꯂꯤꯁꯀꯤ ꯃꯤꯑꯣꯏꯁꯤꯡꯅ ꯃꯤꯀꯨꯞ ꯅꯥꯍꯨꯝꯁꯤꯡꯅ ꯉꯥꯛ ꯁꯦꯟꯕꯒꯤ ꯃꯇꯥꯡꯗ ꯀꯁꯥꯔꯒꯤ SP ꯅꯨꯃꯜ ꯃꯍꯠꯇ ꯑꯃꯗꯤ ꯑꯦꯗꯤꯁꯅꯦꯜ SP Subroto ꯁꯦꯟꯅ ꯄꯥꯎꯃꯤꯁꯤꯡꯗ ꯐꯣꯡꯗꯣꯛꯈꯤ꯫ তাৰ লগতে 1500 পুলিচ কৰ্মী আৰু বিষয়া ইয়াত সম্পূৰ্ণৰূপে নিয়োজিত হৈ আছে। বেলেগ বেলেগ ঠাইৰ পৰা, অসমৰ বেলেগ বেলেগ ঠাইৰ পৰা আহি তেওঁলোকে নিয়োজিত হৈ আছে আৰু তেওঁলোকক যাতে তেওঁলোকে পৰীক্ষা কেন্দ্ৰত তেওঁলোকে সময়মতে গৈ পায়, তাৰ কাৰণেও আমি যান বাহনৰ ব্যৱস্থাও কৰি দিছোঁ। With ADRE examination 2024, as we are expecting around 19,000 candidates from Hailakandi district and 8,000 candidates from Karimganj district, and also the candidates will be coming from other parts of the states. So we have chalked out one traffic plan, and I will elaborate the traffic plan for 15th of September. 1 number point, 15 September ভোর 2 ঘটিকা থেকে সব ধরনের ট্রাক শহরে চলাচল করতে পারবে না। আর এলপিজি ও অয়েল ট্যাঙ্কারও বন্ধ থাকবে। হাইলাকান্দি ও করিমগঞ্জ থেকে চালচাপড়া হয়ে আসা বাস, ট্রাভেলার্স শিলচর আইএসবিটি পর্যন্ত আসতে পারবে। হাইলাকান্দি ও করিমগঞ্জ থেকে চালচাপড়া হয়ে আসা সোনাই ধলাই যাওয়ার বাসগুলো শিলচর বাইপাস হয়ে যেতে পারে। সোনাই ও করিমগঞ্জ এই দুই জেলা থেকে অনেক পরীক্ষার্থী আসবে। তো এরা এসে প্রথমে আইএসবিটিতে এরা আসবে। আর আইএসবিটি থেকে কোনো বাস টাউনের ভিতরে ঢুকতে দেওয়া হবে না। তো এরা যেগুলো ছোট গাড়ি, ছোট যানবাহন যেগুলো আছে, অটো হোক, ই-রিক্সা, এই প্রভৃতির গাড়ি ওখানে মজুদ থাকবে। আর ওরা ওই গাড়িতে এসে এরা বিভিন্ন যেগুলো আপনার পরীক্ষার কেন্দ্র আছে, কেন্দ্রতে ওরা যে পরীক্ষা কেন্দ্রতে যেতে পারবে। আর যদি হাইলাকান্দি ও করিমগঞ্জ থেকে কোনো বাস সোনাই বা ধলাই যায়, তো তাহলে শহরের ভিতর দিয়ে ওদেরকে অ্যাক্সেস দেওয়া হবে না, এরা যেতে লাগবো শিলচর বাইপাস হয়ে। তাহলে থ্রু জিরো পয়েন্ট, জিরো পয়েন্ট থেকে সোনাবাড়ি ঘাট, ওরকম করে যেতে লাগবে। ধলাই, আমরাঘাট, সোনাইয়ের পরীক্ষার্থীগণ যাদের লক্ষ্মীপুরে পরীক্ষা কেন্দ্র, তাদেরকে সোনাই বাইপাস দিয়ে যাওয়ার জন্য অনুরোধ করা হয়েছে। ꯀꯥꯁꯥꯔꯒꯤ ꯚꯥꯒꯥ ꯁꯦꯔ ꯈꯥꯟ ꯂꯝꯕꯤꯒꯤ ꯔꯨꯛꯅꯤ ꯇꯨꯔꯦꯜꯒꯤ ꯃꯊꯛꯇ ꯁꯥꯕ RCC ꯊꯣꯡ ꯇꯠꯇꯨꯅ ꯇꯥꯔꯛꯈ꯭ꯔꯦ꯫ ꯇ꯭ꯔꯛ ꯑꯃꯒ ꯇꯤꯄꯔ ꯑꯃꯒ ꯍꯧꯖꯤꯛꯁꯨ ꯌꯥꯟꯗꯨꯅ ꯂꯩꯔꯤ꯫ ꯆꯠꯊꯣꯛ ꯆꯠꯁꯤꯟꯗ ꯑꯄꯟꯕ ꯊꯣꯛꯂꯦ꯫ ꯊꯧꯗꯣꯛ ꯑꯁꯤꯗ ꯒꯥꯔꯤ ꯗ꯭ꯔꯥꯏꯚꯔ ꯑꯍꯨꯝ ꯑꯃꯗꯤ ꯂꯝꯕꯤ ꯆꯠꯂꯝꯕ ꯃꯤꯑꯣꯏ ꯈꯔ ꯁꯤꯅꯤꯡ ꯆꯤꯠꯇ ꯍꯤꯡꯍꯧꯔꯦ꯫ ꯊꯧꯗꯣꯛ ꯑꯁꯤ ꯍꯧꯈꯤꯕ ꯏꯔꯥꯏ ꯅꯨꯃꯤꯠꯀꯤ ꯅꯨꯃꯤꯗꯥꯡ ꯄꯨꯡ 8 ꯔꯣꯝ ꯇꯥꯕꯗ ꯊꯣꯛꯈꯤꯕꯅꯤ꯫ ꯃꯐꯝ ꯑꯗꯨꯒꯤ ꯃꯤꯑꯣꯏꯁꯤꯡꯅ ꯍꯥꯏ, ꯚꯥꯒꯥ ꯁꯦꯔ ꯈꯥꯟ ꯂꯝꯕꯤꯒꯤ ꯖꯤꯔꯣ ꯄꯣꯏꯟꯠꯇ ꯔꯨꯛꯅꯤ ꯇꯨꯔꯦꯜꯒꯤ ꯃꯊꯛꯇ ꯁꯥꯕ RCC ꯊꯣꯡ ꯑꯗꯨꯒꯤ ꯆꯤꯗꯥꯏ ꯑꯃꯗ MZ01Z 3734 number ꯊꯥꯕ ꯁꯤꯃꯦꯟꯠ ꯄꯤꯛ ꯊꯟꯅ ꯍꯥꯞꯆꯤꯟꯕ ꯆꯀꯥ 12ꯒꯤ ꯇ꯭ꯔꯛ ꯑꯃ ꯈꯥꯝꯗꯨꯅ ꯂꯩꯈꯤ꯫ ꯅꯨꯃꯤꯠ ꯑꯗꯨꯒꯤ ꯅꯨꯃꯤꯗꯥꯡ ꯄꯨꯡ 8 ꯔꯣꯝ ꯇꯥꯕ ꯃꯇꯝꯗ ꯅꯨꯡ ꯄꯤꯛ ꯊꯟꯅ ꯍꯥꯞꯇꯨꯅ ꯂꯥꯛꯄ ꯗꯝꯄꯔ ꯒꯥꯔꯤ ꯑꯅꯤꯅ ꯊꯣꯡ ꯑꯗꯨ ꯍꯦꯛ ꯂꯥꯟꯅꯅꯕ ꯊꯧꯖꯤꯜꯂꯛꯄ ꯃꯇꯝ ꯑꯗꯨꯗ ꯊꯣꯡ ꯑꯗꯨ ꯈꯪꯍꯧꯗꯅ ꯇꯦꯛꯊꯗꯨꯅ ꯏꯁꯤꯡꯗ ꯇꯥꯔꯛꯈꯤꯕꯅꯤ ꯍꯥꯏꯔꯤ꯫ ꯂꯥꯏꯕꯛ ꯐꯕꯗꯒꯤ ꯒꯥꯔꯤꯁꯤꯡ ꯑꯗꯨꯒꯤ ꯗ꯭ꯔꯥꯏꯚꯔꯁꯤꯡꯗꯤ ꯒꯥꯔꯤꯗꯒꯤ ꯆꯣꯡꯊꯗꯨꯅ ꯁꯤꯅꯤꯡ ꯆꯤꯠꯇ ꯍꯤꯡꯍꯧꯕꯅꯤ ꯍꯥꯏꯔꯤ꯫ ꯒꯥꯔꯤꯁꯤꯡ ꯑꯗꯨꯁꯨ ꯔꯨꯛꯅꯤ ꯇꯨꯔꯦꯜꯗ ꯇꯥꯕꯒꯤ ꯃꯍꯨꯠꯇ ꯊꯣꯡꯗ ꯌꯥꯟꯗꯨꯅ ꯂꯩꯈꯤ꯫ ꯄꯥꯎ ꯑꯁꯤ ꯇꯥꯕꯗꯒꯤ ꯙꯣꯂꯥꯏ ꯄꯨꯂꯤꯁꯀꯤ ꯃꯤꯑꯣꯏꯁꯤꯡ ꯂꯥꯛꯇꯨꯅ ꯌꯦꯡꯁꯤꯟꯈꯤ꯫ ꯂꯝꯗꯝ ꯑꯁꯤꯒꯤ ꯃꯤꯑꯣꯏ ꯀꯌꯥꯒꯤ ꯆꯠꯊꯣꯛ ꯆꯠꯁꯤꯟꯒꯤ ꯂꯝꯕꯤ ꯑꯣꯏꯔꯤꯕ ꯑꯁꯤꯇꯁꯨ ꯅꯠꯇꯅ ꯃꯤꯖꯣꯔꯥꯝꯒꯤꯁꯨ ꯒꯥꯔꯤ ꯆꯠꯊꯣꯛ ꯆꯠꯁꯤꯟꯒꯤ ꯂꯝꯕꯤ ꯑꯣꯏꯔꯤꯕ ꯊꯣꯡ ꯑꯁꯤꯅ ꯈꯪꯍꯧꯗꯅ ꯇꯠꯈꯤꯕ ꯑꯁꯤꯅ ꯃꯤꯑꯣꯏ ꯀꯌꯥ ꯑꯋꯥꯕ ꯃꯥꯌꯣꯛꯅꯔꯦ꯫ ꯑꯥꯏꯟ ꯀꯥꯏꯅ ꯊꯣꯡ ꯃꯊꯛꯇ ꯒꯥꯔꯤ ꯈꯥꯝꯗꯨꯅ ꯊꯝꯕ ꯑꯃꯗꯤ ꯑꯣꯚꯔꯂꯣꯗ ꯒꯥꯔꯤꯁꯤꯡ ꯆꯦꯟꯕꯅ ꯊꯧꯗꯣꯛ ꯑꯁꯤꯒꯤ ꯃꯔꯨꯑꯣꯏꯕ ꯃꯔꯝ ꯑꯣꯏꯒꯅꯤ ꯍꯥꯏꯅ ꯂꯝꯗꯝ ꯑꯁꯤꯒꯤ ꯃꯤꯌꯥꯝꯅ ꯐꯣꯡꯗꯣꯛꯅꯔꯤ꯫ ꯃꯅꯤꯄꯨꯔꯒꯤ ꯀꯛꯋꯥꯗ ꯍꯧꯈꯤꯕ ꯌꯨꯝꯁꯀꯩꯁ ꯅꯨꯃꯤꯠꯀꯤ ꯅꯨꯃꯤꯗꯥꯡꯗ ꯃꯤꯌꯥꯝꯅ ꯆꯪꯁꯤꯟꯈꯤꯕ ꯈꯣꯡꯖꯪ ꯂꯥꯛꯁꯤꯟꯅꯅꯕ ꯍꯣꯠꯅꯕꯗ ꯁꯦꯀ꯭ꯌꯨꯔꯤꯇꯤ ꯐꯣꯔꯁꯅ ꯀꯥꯞꯈꯤꯕ ꯇꯤꯌꯔ ꯒ꯭ꯌꯥꯁ ꯁꯦꯜ ꯀꯛꯋꯥ ꯅꯥꯎꯔꯦꯝ ꯂꯩꯀꯥꯏꯗ ꯂꯩꯕ ꯅꯥꯎꯔꯦꯝ ꯗꯤꯄꯛꯀꯤ ꯃꯌꯨꯝꯗ ꯇꯥꯁꯤꯟꯈꯤꯕꯒꯤ ꯊꯧꯗꯣꯛ ꯑꯃꯗ ꯐꯃꯨꯡꯗ ꯇꯨꯝꯗꯨꯅ ꯂꯩꯔꯤꯕꯤ ꯊꯥ 9 ꯅꯥꯎꯄꯨꯔꯤꯕꯤ ꯗꯤꯄꯛꯀꯤ ꯂꯣꯏꯅꯕꯤ ꯂꯥꯏꯁ꯭ꯔꯝ ꯅꯤꯉꯣꯜ ꯁꯟꯖꯤꯇꯥ, ꯆꯍꯤ 34, ꯁꯣꯔ ꯐꯨꯟꯒꯠꯇꯨꯅ ꯑꯔꯨꯕ ꯐꯤꯕꯝꯗ ꯔꯤꯝꯁ ꯍꯣꯁꯄꯤꯇꯥꯜꯗ ꯂꯥꯏꯀꯟꯅꯔꯤ꯫ ꯊꯧꯗꯣꯛ ꯑꯗꯨꯅ ꯃꯔꯝ ꯑꯣꯏꯔꯒ ꯁꯟꯖꯤꯇꯥꯒꯤ ꯃꯕꯨꯛꯅꯨꯡꯗ ꯂꯩꯈꯤꯗ꯭ꯔꯕ ꯑꯉꯥꯡ ꯑꯗꯨ ꯗꯣꯛꯇꯔꯁꯤꯡꯅ ꯂꯧꯊꯣꯛꯂꯕ ꯃꯇꯨꯡ ꯉꯔꯥꯡ ꯑꯌꯨꯛ ꯏꯃꯨꯡ ꯃꯅꯨꯡꯒꯤ ꯃꯤꯑꯣꯏꯁꯤꯡꯗ ꯁꯤꯟꯅꯈ꯭ꯔꯦ꯫ ꯏꯃꯨꯡ ꯃꯅꯨꯡꯒꯤ ꯃꯤꯑꯣꯏꯁꯤꯡꯅ ꯑꯉꯥꯡ ꯑꯗꯨꯒꯤ ꯑꯔꯣꯏꯕ ꯃꯊꯧ ꯃꯉꯝ ꯄꯥꯡꯊꯣꯛꯅꯅꯕ ꯔꯤꯝꯁꯇꯒꯤ ꯉꯔꯥꯡ ꯄꯨꯊꯣꯛꯂꯕ ꯃꯇꯨꯡ, ꯃꯐꯝ ꯑꯗꯨꯒꯤ ꯈꯣꯏꯁꯥꯎꯅꯔꯕ ꯌꯥꯝꯂꯕ ꯅꯨꯄꯤ ꯃꯌꯥꯝꯅ ꯁꯤꯡꯖꯃꯩ ꯄꯨꯂꯤꯁ ꯁ꯭ꯇꯦꯁꯟ ꯃꯃꯥꯡꯗ ꯊꯣꯝꯖꯤꯜꯂꯛꯇꯨꯅ ꯏꯔꯥꯡ ꯍꯧꯔꯛꯈꯤ ꯍꯥꯏꯔꯤ꯫ ꯃꯤꯌꯥꯝꯒꯤ ꯏꯍꯧ ꯑꯗꯨ ꯂꯥꯛꯁꯤꯟꯅꯅꯕ ꯍꯣꯠꯅꯕꯗ ꯄꯨꯂꯤꯁꯅ ꯇꯤꯌꯔ ꯒ꯭ꯌꯥꯁ ꯁꯦꯜ ꯀꯌꯥꯃꯔꯨꯝꯁꯨ ꯀꯥꯞꯈꯤ꯫ ꯔꯤꯝꯁꯀꯤ ꯃꯦꯗꯤꯌꯥ ꯁꯦꯜꯅ ꯉꯔꯥꯡ ꯊꯥꯗꯣꯔꯛꯈꯤꯕ ꯆꯦꯔꯣꯜ ꯑꯃꯗ ꯍꯥꯏ, ꯆꯥꯎꯔꯥꯛꯅ ꯀꯦꯖꯤ 1.5ꯔꯣꯝ ꯂꯨꯝꯕ ꯂꯩꯈꯤꯗ꯭ꯔꯕ ꯑꯉꯥꯡ ꯑꯗꯨ ꯏꯃꯨꯡ ꯃꯅꯨꯡꯒꯤ ꯃꯤꯑꯣꯏꯁꯤꯡꯒ ꯋꯥꯔꯤ ꯁꯥꯟꯅꯔꯕ ꯃꯇꯨꯡꯗ ꯁꯟꯖꯤꯇꯥꯒꯤ ꯃꯄꯨꯔꯣꯏꯕꯗ ꯈꯨꯠꯁꯤꯟꯅꯈꯤꯕꯅꯤ꯫ ꯍꯧꯖꯤꯛ ꯁꯟꯖꯤꯇꯥꯒꯤ ꯍꯛꯆꯥꯡ ꯚꯦꯟꯇꯤꯂꯦꯇꯔ ꯍꯥꯞꯇꯨꯅ ꯊꯝꯕꯒ ꯂꯣꯏꯅꯅ ꯀ꯭ꯔꯤꯇꯤꯀꯦꯜ ꯀꯟꯗꯤꯁꯟꯗ ꯂꯩꯔꯤ꯫ ꯔꯤꯝꯁ ꯍꯣꯁꯄꯤꯇꯥꯜꯗ ꯑꯉꯝꯕ ꯊꯥꯛꯇ ꯂꯥꯌꯦꯡꯂꯤ꯫ ꯁꯟꯖꯤꯇꯥ ꯂꯩꯇ꯭ꯔꯦ ꯍꯥꯏꯅ ꯇꯣꯉꯥ ꯁꯟꯗꯣꯛꯂꯤꯕ ꯑꯗꯨ ꯊꯥꯖꯕꯤꯒꯅꯨ, ꯃꯍꯥꯛ ꯍꯧꯖꯤꯛ ꯐꯥꯎꯕ ꯍꯤꯡꯂꯤ ꯍꯥꯏꯅ ꯉꯔꯥꯡ ꯊꯥꯗꯣꯔꯛꯈꯤꯕ ꯆꯦꯔꯣꯜ ꯑꯗꯨꯗ ꯍꯥꯏꯈꯤ꯫ ꯀꯦꯟꯗ꯭ꯔꯒꯤ ꯒ꯭ꯔꯤꯍ ꯃꯟꯇ꯭ꯔꯤ ꯁ꯭ꯔꯤ ꯑꯃꯤꯠ ꯁꯥꯍꯅ ꯉꯔꯥꯡ ꯅ꯭ꯌꯨ ꯗꯦꯜꯂꯤꯗ ꯑꯣꯐꯤꯁꯤꯌꯦꯜ ꯂꯦꯡꯒ꯭ꯋꯦꯖ ꯗꯥꯏꯃꯟ ꯖꯨꯕꯤꯂꯤ ꯑꯃꯁꯨꯡ ꯃꯔꯤꯁꯨꯕ ꯑꯈꯤꯜ ꯚꯥꯔꯇꯤꯌ ꯔꯥꯖꯚꯥꯁꯥ ꯁꯝꯃꯦꯂꯟꯗ ꯋꯥ ꯉꯥꯡꯈ꯭ꯔꯦ꯫ ꯍꯤꯟꯗꯤ ꯗꯤꯕꯁꯅ ꯑꯣꯐꯤꯁꯤꯌꯦꯜ ꯂꯣꯟꯕꯨ ꯄꯥꯎ ꯐꯥꯎꯅꯅꯕ, ꯃꯤꯌꯥꯝꯒꯤ ꯑꯃꯗꯤ ꯇꯦꯛꯅꯣꯂꯣꯖꯤꯒꯤ ꯂꯣꯜ ꯑꯣꯏꯍꯟꯅꯅꯕ ꯑꯃꯁꯨꯡ ꯃꯁꯤꯕꯨ ꯃꯥꯂꯦꯝꯒꯤ ꯂꯣꯟ ꯑꯣꯏꯅ ꯁꯟꯗꯣꯛꯅꯅꯕ ꯄꯥꯟꯗꯝ ꯊꯝꯂꯤ꯫ ꯍꯤꯟꯗꯤꯅ ꯚꯥꯔꯠꯀꯤ ꯂꯣꯜ ꯄꯨꯝꯅꯃꯛꯇ ꯃꯇꯦꯡ ꯄꯥꯡꯂꯤ꯫ ꯍꯤꯟꯗꯤꯒꯤ ꯗꯤꯛꯁꯅꯔꯤꯅ ꯂꯥꯛꯂꯤꯕ ꯆꯍꯤꯁꯤꯡꯗ ꯈ꯭ꯋꯥꯏꯗꯒꯤ ꯆꯥꯎꯕ ꯗꯤꯛꯁꯅꯔꯤ ꯑꯣꯏꯔꯒꯅꯤ ꯍꯥꯏꯅꯁꯨ ꯃꯍꯥꯛꯅ ꯐꯣꯡꯗꯣꯛꯈꯤ꯫ ꯃꯁꯥꯒꯤ ꯂꯣꯜꯁꯤꯡ ꯉꯥꯛ ꯁꯦꯟꯕ ꯉꯝꯗꯕ ꯂꯩꯕꯥꯛꯁꯤꯡ ꯃꯥꯒꯤ ꯄꯨꯋꯥꯔꯤ, ꯁꯥꯍꯤꯇ꯭ꯌ ꯑꯃꯁꯨꯡ ꯅꯥꯠꯀ ꯃꯔꯤ ꯇꯠꯅꯩ ꯍꯥꯏꯈꯤ꯫ ꯉꯁꯤ ꯍꯤꯟꯗꯤꯅ ꯌꯨꯅꯥꯏꯇꯦꯗ ꯅꯦꯁꯟꯒꯤ ꯂꯣꯜ ꯑꯣꯏꯔꯛꯄꯒ ꯂꯣꯏꯅꯅ ꯍꯤꯟꯗꯤꯅ ꯂꯩꯕꯥꯛ 10 ꯍꯦꯟꯕꯒꯤ ꯑꯅꯤꯁꯨꯕ ꯂꯣꯜ ꯑꯣꯏꯔꯤ ꯍꯥꯏꯅꯁꯨ ꯃꯟꯇ꯭ꯔꯤꯅ ꯃꯈꯥ ꯇꯥꯅ ꯐꯣꯡꯗꯣꯛꯈꯤ꯫ राजभाषा हीरक जयंती मनाने जा रहे हैं। ये 75 साल की यात्रा हिंदी के लिए, राजभाषा के लिए और हमारी सभी राज्यों की अपनी अपनी भाषाओं के लिए बहुत महत्वपूर्ण रहे हैं। हिंदी ने कई उतार चढ़ाव देखे हैं, परंतु आज मैं इस मकाम पर खड़े रहकर निश्चित रूप से कह सकता हूं कि हिंदी और किसी स्थानीय भाषा के बीच में कोई स्पर्धा नहीं है। हिंदी एक प्रकार से सभी स्थानीय भाषाओं की सखी है, एक दूसरे के दो पूरक है, चाहे गुजराती हो, मराठी हो, तेलुगु हो, मलयालम हो, तमिल हो या बांग्ला हो, हर भाषा हिंदी को मजबूती देती है, हिंदी हर भाषा को मजबूती देती है। ꯇꯨꯡꯍꯟꯕ ꯂꯝꯁꯥꯡ ꯂꯝꯖꯦꯜ ꯆꯦꯟꯗꯨꯅ ꯀꯁꯥꯔ ꯌꯧꯔꯛꯈ꯭ꯔꯕ ꯌꯥꯏꯔꯤꯄꯣꯛ ꯄꯣꯏꯔꯩ ꯈꯣꯡꯖꯤꯜ ꯃꯅꯥꯔꯩ ꯃꯈꯣꯡ ꯃꯅꯤꯄꯨꯔꯗꯒꯤ ꯀꯣꯟꯊꯧꯖꯝ ꯀꯤꯔꯟ ꯃꯩꯇꯩꯕꯨ ꯉꯔꯥꯡ Rural Development Committee Lakhipur Khunou, Women Action Committee for Village Protection ꯑꯃꯗꯤ ꯈꯨꯅꯧ ꯃꯩꯔꯥ ꯄꯥꯏꯕꯤꯅ ꯄꯨꯟꯅ ꯁꯤꯟꯗꯨꯅ ꯐꯨꯂꯔꯇꯣꯜꯗ ꯃꯍꯥꯛꯄꯨ ꯇꯔꯥꯝꯅ ꯑꯣꯛꯈ꯭ꯔꯦ꯫ ꯃꯇꯨꯡꯗ ꯕꯤꯅꯥꯀꯥꯟꯗꯤ, ꯂꯈꯤꯄꯨꯔ ꯈꯨꯃꯟ ꯑꯃꯗꯤ ꯇꯣꯂꯦꯟ ꯈꯨꯟꯒꯤ ꯈꯨꯟꯖꯥꯁꯤꯡꯅꯁꯨ ꯃꯍꯥꯛꯄꯨ ꯇꯔꯥꯝꯅ ꯑꯣꯛꯈꯤ꯫ ꯄꯂꯥꯔꯕꯣꯟꯗꯁꯨ ꯔꯨꯔꯦꯜ ꯗꯤꯕꯂꯞꯃꯦꯟꯠ ꯑꯦꯁꯣꯁꯤꯌꯦꯁꯟ ꯄꯂꯥꯔꯕꯣꯟ, ꯑꯝꯄꯥꯜ ꯑꯃꯗꯤ ꯈꯨꯟꯖꯥꯁꯤꯡꯅ ꯃꯍꯥꯛꯄꯨ ꯇꯔꯥꯝꯅ ꯑꯣꯛꯈꯤ꯫ ꯀꯤꯔꯟ ꯃꯩꯇꯩꯅ ꯍꯥꯏꯈꯤꯕꯗ, ꯀꯨꯀꯤ ꯅꯥꯔꯀꯣ ꯇꯦꯔꯣꯔꯤꯁꯠꯁꯤꯡꯅ ꯃꯅꯤꯄꯨꯔꯗ ꯆꯠꯊꯔꯤꯕ ꯂꯥꯟ ꯑꯁꯤꯕꯨ ꯏꯟꯗꯤꯌꯥ ꯑꯃꯗꯤ ꯃꯅꯤꯄꯨꯔ ꯂꯩꯉꯥꯛꯅ ꯃꯇꯝ ꯆꯥꯅ ꯂꯥꯛꯁꯤꯟꯕꯤꯗꯕ ꯑꯁꯤꯗ ꯄꯦꯟꯗꯕ ꯐꯣꯡꯗꯣꯛꯂꯗꯨꯅ ꯃꯍꯥꯛꯅ ꯂꯝꯖꯦꯜ ꯑꯁꯤ ꯆꯦꯟꯕꯅꯤ ꯍꯥꯏꯈꯤ꯫ ꯀꯔꯤꯒꯨꯝꯕ ꯏꯟꯗꯤꯌꯥ ꯂꯩꯉꯥꯛ ꯑꯃꯗꯤ ꯃꯅꯤꯄꯨꯔ ꯂꯩꯉꯥꯛꯅ ꯑꯊꯨꯕ ꯃꯇꯝꯗ ꯂꯥꯜ ꯑꯁꯤ ꯂꯣꯏꯁꯤꯟꯕꯤꯗ꯭ꯔꯕꯗꯤ ꯃꯍꯥꯛꯀꯤ ꯇꯨꯡꯍꯟꯕ ꯂꯝꯁꯥꯡ ꯂꯝꯖꯦꯜ ꯑꯁꯤ ꯏꯟꯗꯤꯌꯥ ꯁꯤꯟꯕ ꯊꯨꯡꯅ ꯆꯠꯊꯔꯒꯅꯤ ꯍꯥꯏꯈꯤ꯫ ꯄꯟꯕ ꯌꯥꯏ, ꯃꯍꯥꯛꯀꯤ ꯂꯝꯖꯦꯜ ꯑꯁꯤ ꯍꯧꯈꯤꯕ ꯖꯨꯂꯥꯏꯒꯤ 26ꯇꯒꯤ ꯈꯥꯉꯕꯣꯛ ꯔꯤꯂꯤꯐ ꯀꯦꯝꯞ ꯊꯧꯕꯥꯜꯗꯒꯤ ꯂꯝꯊꯥꯔꯛꯈꯤꯕꯅꯤ ꯍꯥꯏꯔꯤ꯫ ꯑꯣꯀꯦ꯫ ꯑꯍꯥꯟꯕꯗ ꯑꯩꯈꯣꯏ ꯑꯁꯥꯝꯒꯤ ꯑꯩꯈꯣꯏꯒꯤ ꯀꯁꯥꯔꯒꯤ ꯏꯃꯥ ꯏꯕꯦꯟꯁꯤꯡ, ꯑꯗꯨꯒ ꯀꯁꯥꯔꯒꯤ ꯑꯩꯈꯣꯏꯒꯤ ꯀ꯭ꯂꯕꯀꯤ ꯏꯆꯤꯟ ꯏꯅꯥꯎꯁꯤꯡ, ꯑꯗꯨꯒ ꯃꯌꯥꯝ ꯄꯨꯝꯅꯃꯛ ꯑꯍꯥꯟꯕꯃꯛꯇꯗ ꯀꯤꯔꯟ ꯃꯩꯇꯩ ꯀꯣꯟꯊꯧꯖꯝꯅ ꯏꯀꯥꯏ ꯈꯨꯝꯅꯕ ꯎꯠꯆꯔꯤ꯫ ꯑꯩꯒꯤ ꯃꯤꯡ ꯀꯤꯔꯟ ꯃꯩꯇꯩ ꯀꯣꯟꯊꯧꯖꯝ, ꯌꯥꯏꯔꯤꯄꯣꯛ ꯄꯔꯨꯈꯣꯡꯖꯤꯟ, ꯏꯝꯐꯥꯜ, ꯑꯗꯨꯒ ꯑꯟꯗ꯭ꯔꯣ AC꯫ ꯑꯗꯨꯒ ꯉꯁꯤꯃꯛ ꯑꯩꯈꯣꯏ ꯃꯅꯤꯄꯨꯔꯗ ꯀꯨꯀꯤ ꯅꯥꯔꯀꯣ ꯇꯦꯔꯣꯔꯤꯁꯁꯤꯡꯅ ꯆꯠꯊꯔꯤꯕ ꯑꯁꯤꯒꯨꯝꯕ ꯇꯝꯊꯤꯔꯕ ꯃꯤꯍꯥꯠ ꯃꯤꯄꯨꯟ ꯑꯁꯤꯗ ꯑꯩꯈꯣꯏ ꯏꯟꯗꯤꯌꯥ ꯁꯔꯀꯥꯔ ꯑꯃꯗꯤ ꯃꯅꯤꯄꯨꯔ ꯁꯔꯀꯥꯔꯅ ꯉꯁꯤ ꯐꯥꯎꯕ ꯀꯨꯀꯤ ꯅꯥꯔꯀꯣ ꯇꯦꯔꯣꯔꯤꯁꯁꯤꯡ ꯑꯁꯤꯕꯨ ꯂꯥꯛꯁꯟꯗꯕ ꯑꯗꯨꯒ ꯀꯟꯇ꯭ꯔꯣꯜ ꯇꯧꯗꯕ, ꯑꯗꯨꯅ ꯃꯁꯤꯒꯤ ꯃꯥꯌꯣꯛꯇ ꯑꯩꯈꯣꯏ ꯌꯥꯅꯤꯡꯗꯕ ꯐꯣꯡꯗꯣꯛꯄ ꯑꯣꯏꯅ ꯑꯩꯈꯣꯏ ꯃꯅꯤꯄꯨꯔꯒꯤ ꯃꯐꯝ ꯁꯤꯟꯕ ꯊꯨꯡꯅ ꯖꯨꯂꯥꯏ 26ꯇꯒꯤ ꯍꯧꯔꯒ ꯑꯩꯈꯣꯏ ꯇꯨꯡꯍꯜꯂꯒ ꯂꯝꯁꯥꯡ ꯂꯝꯖꯦꯜꯁꯤ ꯆꯦꯟꯕ ꯂꯣꯏꯁꯤꯜꯂꯛꯄ ꯑꯗꯨꯕꯨ ꯉꯁꯤꯗꯤ ꯑꯩꯈꯣꯏ ꯀꯁꯥꯔꯗ ꯑꯃꯨꯛ ꯌꯧꯖꯔꯛꯄꯅꯤ ꯍꯥꯏꯕ ꯇꯥꯔꯦ꯫ ꯑꯗꯨꯅ ꯑꯩꯈꯣꯏ ꯏꯟꯗꯤꯌꯥ ꯁꯔꯀꯥꯔ ꯑꯃꯗꯤ ꯃꯅꯤꯄꯨꯔ ꯁꯔꯀꯥꯔꯅ ꯀꯨꯀꯤ ꯅꯥꯔꯀꯣ ꯇꯦꯔꯣꯔꯤꯁ ꯑꯁꯤ ꯃꯔꯨ ꯐꯪꯅ ꯃꯨꯊꯠꯇ꯭ꯔꯤ ꯐꯥꯎꯕ ꯑꯩꯈꯣꯏ ꯏꯟꯗꯤꯌꯥꯒꯤ ꯂꯩꯔꯤꯕ ꯑꯩꯈꯣꯏꯒꯤ ꯀꯦꯄꯤꯇꯦꯜ ꯑꯣꯏꯔꯤꯕ ꯗꯦꯜꯂꯤꯗꯐꯥꯎ ꯍꯥꯏꯔꯤꯕ ꯂꯝꯁꯥꯡ ꯂꯝꯖꯦꯜ ꯑꯁꯤ ꯆꯦꯟꯒꯅꯤ꯫ ꯑꯗꯨꯒ ꯑꯩꯈꯣꯏ ꯋꯥꯠꯍꯧꯔꯤꯕ ꯑꯇꯣꯞꯄ ꯁ꯭ꯇꯦꯠꯁꯤꯡꯗꯁꯨ ꯍꯥꯏꯔꯤꯕ ꯂꯝꯁꯥꯡ ꯂꯝꯖꯦꯜ ꯑꯁꯤ ꯆꯦꯜꯂꯒ ꯑꯩꯈꯣꯏ ꯀꯨꯀꯤ ꯅꯥꯔꯀꯣ ꯇꯦꯔꯣꯔꯤꯁꯁꯤꯡ ꯑꯁꯤ ꯃꯔꯨ ꯐꯪꯅ ꯃꯨꯊꯠꯅꯕ ꯑꯗꯨꯒꯨꯝꯕꯒꯤ ꯄꯥꯟꯗꯝꯗꯨꯗ ꯆꯠꯆꯕꯅꯤ꯫ ꯑꯗꯨꯅ ꯍꯦꯛ ꯉꯝꯗ꯭ꯔꯤ ꯐꯥꯎꯕ ꯑꯩꯈꯣꯏ ꯏꯟꯗꯤꯌꯥ ꯁꯔꯀꯥꯔꯅ ꯀꯨꯀꯤ ꯅꯥꯔꯀꯣ ꯇꯦꯔꯣꯔꯤꯁꯁꯤꯡ ꯑꯁꯤ ꯂꯥꯛꯁꯟꯗ꯭ꯔꯤ ꯐꯥꯎꯕ ꯍꯥꯏꯔꯤꯕ ꯈꯣꯡꯖꯪ ꯑꯁꯤ ꯑꯩꯒꯤ ꯍꯛꯆꯥꯡꯒꯤ ꯑꯅꯥ ꯑꯌꯦꯛꯀꯤ ꯐꯤꯕꯝ ꯌꯥꯎꯗꯕ ꯇꯥꯔꯒꯗꯤ ꯑꯗꯨꯝ ꯄꯥꯡꯊꯣꯛꯆꯒꯦ ꯍꯥꯏꯕ ꯋꯥꯐꯝꯁꯤ ꯉꯁꯤ ꯐꯥꯎꯕ ꯈꯟꯖꯔꯤ ꯍꯥꯏꯕ ꯇꯥꯔꯦ ꯋꯥꯈꯟꯗ꯫ ꯑꯗꯨꯅ ꯉꯁꯤ ꯑꯩꯈꯣꯏ ꯀꯁꯥꯔꯁꯤꯗ ꯑꯗꯨꯒꯤ ꯄꯥꯟꯗꯝꯗꯨꯒꯤ ꯁꯔꯨꯛ ꯑꯃ ꯑꯣꯏꯅ ꯌꯧꯖꯔꯛꯄꯅꯤ ꯍꯥꯏꯕ ꯋꯥꯐꯝꯁꯤ ꯊꯝꯖꯒꯦ꯫ ꯈꯪꯍꯟꯖꯕ ꯑꯃ, ꯍꯦꯜꯊ ꯀꯦꯌꯔ ꯑꯃꯗꯤ ꯄꯦꯔꯥꯃꯦꯗꯤꯀꯦꯜ ꯁꯥꯏꯟꯁꯇ ꯌꯨꯅꯤꯚꯔꯁꯤꯇꯤ ꯒ꯭ꯔꯥꯟꯠꯁ ꯀꯃꯤꯁꯟꯅ ꯁꯛꯈꯪꯂꯕ ꯆꯍꯤ 1ꯒꯤ ꯗꯤꯄ꯭ꯂꯣꯃꯥ, ꯆꯍꯤ 2ꯒꯤ ꯑꯦꯗꯚꯥꯟꯁ ꯗꯤꯄ꯭ꯂꯣꯃꯥ ꯑꯗꯨꯒ ꯆꯍꯤ 3ꯒꯤ ꯕꯦꯆꯦꯂꯔ ꯑꯣꯐ ꯚꯣꯀꯦꯁꯟ ꯀꯣꯔꯁ ꯇꯝꯕ ꯌꯥꯔꯒꯅꯤ꯫ Institute of Medical and Paramedical Science, Silchar ꯑꯃꯗꯤ ꯒ꯭ꯔꯦꯁꯋꯦꯜ ꯍꯣꯁꯄꯤꯇꯥꯜ, ꯃꯦꯍꯔꯄꯨꯔ, ꯁꯤꯜꯆꯔ ꯑꯅꯤꯅ ꯈꯨꯠꯁꯝꯅꯗꯨꯅ ꯂꯤꯡꯒ꯭ꯌꯥ ꯕꯤꯗ꯭ꯌꯥꯄꯤꯊ ꯌꯨꯅꯤꯚꯔꯁꯤꯇꯤ, ꯐꯔꯤꯗꯥꯕꯥꯗꯀꯤ ꯃꯈꯥꯗ ꯀꯣꯔꯁ ꯑꯁꯤ ꯇꯝꯕꯤꯕ ꯍꯧꯔꯦ꯫ ꯍꯦꯜꯊ ꯀꯦꯌꯔꯒꯤ ꯐꯤꯜꯗ ꯁ꯭ꯀꯤꯜ ꯗꯤꯕꯦꯂꯞꯃꯦꯟꯠ ꯑꯣꯏꯔꯤꯕ Medical Laboratory Technician, Operation Theatre Technician, Physiotherapist, Radiology Imaging Technician, Patient Care Managementꯅꯆꯤꯡꯕ 12 pass ꯇꯧꯔꯕꯁꯤꯡꯅ ꯇꯝꯕ ꯌꯥꯔꯕ ꯀꯣꯔꯁꯁꯤꯡ ꯑꯁꯤ ꯇꯝꯗꯨꯅ ꯏꯁꯥꯅ ꯏꯁꯥꯕꯨ ꯊꯕꯛ ꯄꯤꯖꯕꯒꯤ ꯈꯨꯗꯣꯡꯆꯥꯕ ꯂꯧꯕꯤꯌꯨ꯫ ꯑꯗꯨꯒ Nursing, Yoga Attendant, First Aid Training, Emergency Medical Staff ꯑꯃꯗꯤ RMP ꯀꯣꯔꯁꯅꯆꯤꯡꯕꯒꯤ ꯑꯇꯦꯟꯕ ꯃꯇꯝꯒꯤ ꯑꯣꯏꯕ ꯀꯣꯔꯁꯁꯤꯡꯒꯤꯗꯃꯛꯇꯁꯨ ꯑꯦꯗꯃꯤꯁꯟ ꯍꯧꯖꯔꯦ꯫ SM ꯗꯦꯕ ꯁꯤꯚꯤꯜ ꯍꯣꯁꯄꯤꯇꯥꯜ ꯁꯤꯜꯆꯔꯗ ꯄ꯭ꯔꯦꯛꯇꯤꯀꯦꯜ ꯇꯧꯕꯒꯤ ꯈꯨꯗꯣꯡꯆꯥꯕꯁꯨ ꯊꯝꯖꯔꯤ꯫ ꯑꯀꯨꯞꯄ ꯃꯔꯣꯜꯒꯤꯗꯃꯛ Institute of Medical and Paramedical Science, Ismail Market, Central Road, ꯁꯤꯜꯆꯔꯗ ꯂꯦꯡꯁꯤꯟꯕꯤꯔꯛꯎ ꯅꯠꯇ꯭ꯔꯒ ꯃꯣꯕꯥꯏꯜ ꯅꯝꯕꯔ 9395732456ꯇ ꯄꯥꯎ ꯐꯥꯎꯅꯕꯤꯌꯨ꯫ ꯅꯨꯡꯉꯥꯏꯔꯕ ꯄꯥꯎ, ꯅꯨꯡꯉꯥꯏꯔꯕ ꯄꯥꯎ꯫ ꯀꯁꯥꯔ ꯐꯨꯂꯔꯇꯣꯜꯗ ꯍꯣꯂꯤꯁꯇꯤꯛ ꯊꯦꯔꯥꯄꯤ ꯁꯦꯟꯇꯔ ꯑꯃ ꯍꯥꯡꯗꯣꯛꯆꯔꯦ꯫ ꯌꯣꯒꯥ, ꯑꯦꯀꯨꯄ꯭ꯔꯦꯁꯔ ꯑꯃꯗꯤ ꯐꯤꯖꯤꯑꯣꯊꯦꯔꯥꯄꯤꯒꯤ ꯃꯇꯦꯡꯅ ꯑꯗꯣꯝꯒꯤ ꯈ꯭ꯋꯥꯡ ꯅꯥꯕ, ꯈꯨꯠ ꯍꯥꯏꯒꯠꯄ ꯌꯥꯗꯕ, ꯈꯨꯎ ꯇꯥꯡꯗ ꯅꯥꯕ, ꯁꯔꯨ ꯑꯃꯗꯤ ꯁꯤꯡꯂꯤ ꯅꯥꯎꯔꯤꯗ ꯅꯨꯡꯉꯥꯏꯇꯕ, ꯄꯦꯔꯥꯂꯥꯏꯁꯤꯁ ꯑꯁꯤꯅꯆꯤꯡꯕ ꯍꯛꯆꯥꯡꯒꯤ ꯅꯨꯡꯉꯥꯏꯇꯕ ꯀꯌꯥ ꯂꯥꯌꯦꯡꯅꯅꯕꯒꯤꯗꯃꯛ ꯉꯁꯤꯃꯛ ꯂꯦꯡꯁꯤꯟꯕꯤꯔꯛꯎ꯫ Senior Consultant, Yoga, Acupressure and Physiotherapy, Specialist in Ortho and Neuro Pain, Doctor S Chandrababu Singha, Holistic Therapy Centre, Nilmohan Complex, near Muscle Gym, OB Road, Fulertol, Cachar, Assam. ꯅꯣꯡꯃꯥꯏꯖꯤꯡ ꯅꯠꯇꯕꯗ ꯅꯨꯃꯤꯠ ꯈꯨꯗꯤꯡꯒꯤ ꯑꯌꯨꯛꯀꯤ ꯄꯨꯡ 9ꯗꯒꯤ ꯅꯨꯃꯤꯗꯥꯡꯒꯤ ꯄꯨꯡ 7 ꯐꯥꯎꯕ ꯂꯥꯌꯦꯡꯖꯔꯤ꯫ ꯃꯣꯕꯥꯏꯜ ꯅꯝꯕꯔ 8638078821꯫ ꯍꯥꯏꯔꯤꯕ ꯅꯝꯕꯔ ꯑꯁꯤꯗ ꯂꯥꯌꯦꯡꯕ ꯂꯥꯛꯄꯒꯤ ꯃꯥꯡꯑꯣꯏꯅꯅ ꯑꯦꯄꯣꯏꯟꯠꯃꯦꯟꯠ ꯕꯨꯛ ꯇꯧꯕꯤꯅꯕ ꯈꯪꯍꯟꯖꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ADRE ꯄꯔꯤꯈꯥ ꯑꯁꯤꯅ ꯃꯔꯝ ꯑꯣꯏꯔꯒ ꯉꯁꯤ ꯑꯌꯨꯛ ꯄꯨꯡ 10ꯗꯒꯤ ꯄꯨꯡ 3:30ꯒꯤ ꯑꯣꯏꯅ ꯑꯁꯥꯝ ꯁꯤꯟꯕ ꯊꯨꯡꯅ ꯃꯣꯕꯥꯏꯜ ꯏꯟꯇꯔꯅꯦꯠ ꯊꯤꯡꯖꯤꯟꯒꯗꯧꯔꯤ꯫ ꯀꯁꯥꯔꯒꯤ ꯔꯨꯛꯅꯤ ꯇꯨꯔꯦꯜꯒꯤ ꯃꯊꯛꯇ ꯁꯥꯕ RCC ꯊꯣꯡ ꯇꯦꯛꯇꯨꯅ ꯇꯥꯔꯛꯈ꯭ꯔꯦ꯫ ꯒꯥꯔꯤꯒꯤ ꯗ꯭ꯔꯥꯏꯚꯔ ꯑꯍꯨꯝ ꯁꯤꯅꯤꯡ ꯆꯤꯠꯇ ꯍꯤꯡꯍꯧꯔꯦ꯫ ꯃꯅꯤꯄꯨꯔꯒꯤ ꯀꯛꯋꯥꯒꯤ ꯊꯧꯗꯣꯛꯇ ꯂꯩꯈꯤꯗ꯭ꯔꯕ ꯑꯉꯥꯡ ꯏꯃꯨꯡ ꯃꯅꯨꯡꯗ ꯁꯤꯟꯅꯈ꯭ꯔꯦ꯫ ꯈꯣꯏꯁꯥꯎꯅꯔꯕ ꯃꯤꯌꯥꯝꯅ ꯏꯔꯥꯡ ꯍꯧꯔꯛꯈ꯭ꯔꯦ ꯑꯃꯁꯨꯡ ꯇꯨꯡꯍꯟꯕ ꯂꯝꯁꯥꯡ ꯂꯝꯖꯦꯜ ꯆꯦꯟꯗꯨꯅ ꯀꯁꯥꯔ ꯌꯧꯔꯛꯈ꯭ꯔꯕ ꯀꯣꯟꯊꯧꯖꯝ ꯀꯤꯔꯟ ꯃꯩꯇꯩꯕꯨ ꯇꯔꯥꯝꯅ ꯑꯣꯛꯈ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫